ꯃꯤꯑꯣꯏꯕꯕꯨ ꯑꯣꯠꯄ ꯅꯩꯕ ꯍꯥꯏꯕꯁꯤ ꯊꯥꯏꯅꯗꯒꯤ ꯍꯧꯅ ꯆꯠꯅꯔꯛꯂꯕ ꯃꯑꯣꯡ ꯑꯃꯅꯤ꯫ ꯑꯩꯈꯣꯏꯒꯤ ꯃꯃꯥꯡꯊꯛꯇ ꯑꯩꯈꯣꯏꯒꯤ ꯃꯤꯑꯣꯏꯕꯕꯨ ꯇꯣꯔꯆꯔ ꯇꯧꯔꯒ ꯍꯥꯠꯄꯒꯤ ꯃꯑꯣꯡ ꯃꯇꯧ ꯃꯈꯜ ꯈꯔ ꯂꯩ꯫ ꯃꯑꯣꯡ ꯃꯇꯧ ꯃꯈꯜ ꯈꯔꯁꯤꯗ ꯃꯑꯣꯡ 10 ꯈꯤꯇꯪ ꯄꯟꯖꯒꯦ꯫ ꯑꯍꯥꯟꯕꯗ ꯅꯦꯛꯀ꯭ꯂꯦꯁ ꯍꯥꯏꯕꯁꯤ ꯇꯌꯥꯔ ꯑꯃ ꯑꯩꯈꯣꯏꯒꯤ ꯃꯍꯥꯛꯀꯤ ꯕꯣꯗꯤꯗ ꯃꯁꯥꯗ ꯍꯥꯞꯆꯜꯂꯒ ꯃꯩ ꯊꯥꯔꯒ ꯍꯥꯠꯄꯁꯤꯕꯨꯅꯤ ꯅꯦꯛꯀ꯭ꯂꯦꯁ ꯍꯥꯏꯕꯁꯤ꯫ ꯃꯁꯤ ꯏꯟꯗꯤꯌꯥ, ꯁꯥꯎꯠ ꯑꯐ꯭ꯔꯤꯀꯥ ꯑꯃꯗꯤ ꯕ꯭ꯔꯥꯖꯤꯜꯗ ꯌꯥꯝꯅ ꯇꯣꯏꯅ ꯇꯧꯅꯔꯝꯕ ꯃꯤꯍꯥꯠ ꯑꯃꯅꯤ꯫ ꯃꯊꯪꯗ ꯗ ꯔꯦꯛ ꯍꯥꯏꯕꯁꯤ ꯑꯩꯈꯣꯏꯒꯤ ꯃꯤꯑꯣꯏ ꯑꯃꯕꯨ ꯃꯈꯨꯠ ꯑꯃꯗꯤ ꯃꯈꯣꯡꯗ ꯄꯨꯟꯁꯤꯜꯂꯒ ꯇꯦꯕꯜ ꯑꯃꯗ ꯍꯤꯞꯍꯜꯂꯒ ꯑꯩꯈꯣꯏꯒꯤ ꯔꯣꯂꯔ ꯑꯃ ꯁꯤꯖꯤꯟꯅꯔꯒ ꯔꯣꯂꯔ ꯑꯗꯨꯅ ꯃꯈꯨꯠ ꯃꯈꯣꯡ ꯑꯗꯨꯕꯨ ꯇꯞꯅ ꯇꯞꯅ ꯑꯩꯈꯣꯏꯒꯤ ꯆꯤꯡꯉꯒ ꯃꯤꯑꯣꯏ ꯑꯃꯕꯨ ꯇꯪꯈꯥꯏ ꯇꯥꯊꯣꯛꯄ, ꯃꯈꯨꯠ ꯇꯠꯄꯅꯤ ꯈꯪꯗꯦ, ꯃꯈꯣꯡ ꯇꯠꯄꯅꯤ ꯈꯪꯗꯦ, ꯅꯠꯇ꯭ꯔꯒ ꯃꯁꯥ ꯄꯨꯂꯞ ꯇꯠꯄꯅꯤ ꯈꯪꯗꯦ, ꯑꯗꯨꯃꯛꯀꯤ ꯄꯣꯏꯟꯠ ꯑꯗꯨꯕꯨ ꯌꯧꯗ꯭ꯔꯤ ꯐꯥꯎꯕ, ꯇꯠꯇ꯭ꯔꯤ ꯐꯥꯎꯕ ꯇꯞꯅ ꯇꯞꯅ ꯆꯤꯡꯕ꯫ ꯑꯩꯈꯣꯏꯒꯤ ꯃꯗꯨꯒꯤ ꯇꯦꯛꯅꯤꯛ ꯑꯗꯨ ꯁꯤꯖꯤꯟꯅꯕ ꯃꯇꯝꯗ ꯌꯥꯝꯅ gruesome ꯑꯣꯏꯕ, ꯌꯥꯝꯅ ꯀꯤꯅꯤꯡꯉꯥꯏ ꯑꯣꯏꯕ ꯃꯈꯣꯟ ꯑꯃꯁꯨ ꯇꯥꯏ, ꯃꯗꯨꯗꯤ ꯃꯈꯨꯠ ꯃꯈꯣꯡ ꯇꯠꯄꯒꯤ ꯃꯈꯣꯟ ꯑꯗꯨ꯫ ꯃꯊꯪꯗꯅ ꯔꯦꯗ ꯕꯛꯀꯦꯠ ꯍꯥꯏꯕꯁꯤ ꯑꯩꯈꯣꯏꯒꯤ ꯎꯆꯤ ꯑꯁꯤ ꯕꯥꯇꯤꯟ ꯑꯃꯗ, ꯁ꯭ꯇꯤꯜꯒꯤ ꯕꯥꯇꯤꯟꯒꯨꯝꯕ ꯑꯃꯗ ꯍꯥꯞꯆꯤꯜꯂꯒ ꯑꯩꯈꯣꯏꯒꯤ ꯃꯤꯑꯣꯏ ꯑꯃꯒꯤ ꯃꯕꯨꯛꯀꯨꯝꯕ ꯑꯃꯗ ꯊꯝꯂꯒ ꯃꯊꯛꯇ, ꯕꯥꯇꯤꯟꯒꯤ ꯃꯊꯛꯇ ꯃꯩꯇꯥꯟ ꯑꯁꯥꯕ ꯑꯆꯥꯛꯄ ꯀꯣꯜꯒꯨꯝꯕ ꯑꯃ ꯊꯝꯂꯕ ꯃꯇꯨꯡꯗ ꯑꯩꯈꯣꯏꯒꯤ ꯎꯆꯤ ꯑꯁꯤꯅ ꯍꯤꯡꯅꯕꯒꯤꯗꯃꯛꯇ, ꯕꯥꯇꯤꯟ ꯑꯗꯨꯗꯒꯤ ꯊꯣꯛꯂꯛꯅꯕꯒꯤꯗꯃꯛꯇ ꯑꯩꯈꯣꯏꯒꯤ ꯃꯕꯨꯛ ꯑꯗꯨꯗ ꯍꯣꯒꯥꯏꯔꯒ ꯆꯥꯊꯣꯛꯂꯒ ꯐꯥꯎꯗꯣꯛꯂꯒ ꯃꯌꯥꯗꯒꯤ ꯐꯥꯎꯗꯣꯛꯄꯅꯤ ꯈꯪꯗꯦ, ꯅꯠꯇ꯭ꯔꯒꯅ ꯃꯁꯥꯒꯤ ꯑꯇꯣꯞꯄ ꯄꯥꯔꯠ ꯑꯃꯗ ꯐꯥꯎꯗꯣꯛꯄꯅꯤ ꯈꯪꯗꯦ, ꯃꯤꯑꯣꯏꯕꯗꯨ ꯌꯥꯝꯅ ꯋꯥꯅ ꯁꯤꯈꯤ꯫ ꯃꯊꯪꯗ ꯍꯦꯗ ꯀ꯭ꯔꯁꯔ ꯍꯥꯏꯕꯁꯤ ꯀꯔꯝꯕ ꯃꯑꯣꯡꯒꯤ ꯃꯤ ꯈ꯭ꯋꯥꯡꯅꯣ ꯍꯥꯏꯕ ꯃꯇꯝꯗ ꯌꯣꯠ ꯑꯃ ꯃꯥ ꯃꯀꯣꯛꯇ ꯐꯥꯖꯤꯜꯂꯒ ꯊꯝꯃꯅꯤ꯫ ꯊꯝꯂꯕ ꯃꯇꯨꯡꯗ ꯌꯣꯠ ꯑꯗꯨꯕꯨ ꯇꯞꯅ ꯇꯞꯅ ꯈꯨꯠꯂꯥꯏ ꯑꯃ ꯁꯤꯖꯤꯟꯅꯔꯒ ꯑꯩꯈꯣꯏꯒꯤ ꯂꯩꯈꯥꯏꯔꯒ ꯃꯀꯣꯛ ꯑꯗꯨꯕꯨ ꯊꯨꯒꯥꯏꯒꯗꯧꯔꯤꯕꯅꯤ꯫ ꯊꯨꯒꯥꯏꯔꯝꯗꯥꯏꯁꯤꯗ ꯇꯞꯅ ꯁꯨꯝ ꯂꯩꯁꯟꯕ ꯃꯇꯝꯗ ꯃꯀꯣꯛꯀꯤ ꯁ꯭ꯀꯜ, ꯁꯔꯨ ꯑꯁꯤ ꯀꯥꯏꯗ꯭ꯔꯤꯉꯩ ꯃꯃꯥꯡꯗ ꯃꯃꯤꯠ ꯑꯗꯨ ꯄꯥꯏꯊꯣꯔꯛꯄ, ꯅꯠꯇ꯭ꯔꯒꯅ ꯃꯌꯥ ꯄꯥꯏꯊꯣꯔꯛꯄ, ꯅꯠꯇ꯭ꯔꯒꯅ ꯕ꯭ꯔꯦꯟ ꯑꯗꯨ ꯄꯥꯏꯊꯣꯔꯛꯄꯒꯤ ꯊꯧꯗꯣꯛ ꯃꯌꯥꯝ ꯑꯃ ꯊꯣꯛꯏ꯫ ꯃꯊꯪꯗ ꯇꯛꯀꯔ ꯇꯦꯂꯤꯐꯣꯟ ꯍꯥꯏꯕ ꯃꯤꯍꯥꯠ ꯑꯁꯤ ꯀꯔꯝꯍꯥꯏꯅ ꯇꯧꯒꯦ ꯍꯥꯏꯕ ꯃꯇꯝꯗ ꯑꯩꯈꯣꯏꯒꯤ ꯃꯤꯑꯣꯏ ꯑꯃꯕꯨ ꯁꯦꯜ ꯑꯃꯗ, ꯀꯥ ꯑꯃꯗ ꯊꯝꯂꯕ ꯃꯇꯨꯡꯗ ꯑꯩꯈꯣꯏꯒꯤ ꯐꯣꯟ ꯑꯃ ꯊꯝꯒꯅꯤ꯫ ꯐꯣꯟ ꯑꯁꯤꯗ ꯀꯔꯝꯕ ꯐꯣꯟ ꯍꯥꯏꯕ ꯃꯇꯝꯗ ꯏꯂꯦꯛꯇ꯭ꯔꯤꯛꯀꯤ ꯐꯣꯟꯅꯤ꯫ ꯏꯂꯦꯛꯇ꯭ꯔꯤꯛ ꯑꯗꯨ ꯃꯥꯒꯤ ꯖꯦꯅꯦꯇꯔ ꯄꯥꯔꯠ, ꯄꯦꯅꯁ ꯅꯠꯇ꯭ꯔꯒꯅ ꯚꯦꯖꯥꯏꯅꯥꯗ ꯑꯩꯈꯣꯏꯒꯤ ꯋꯥꯌꯔ ꯑꯃ ꯁꯝꯒꯅꯤ, ꯑꯗꯨꯒ ꯃꯈꯣꯡꯗ ꯁꯝꯒꯅꯤ ꯑꯃꯅ, ꯑꯗꯨꯒ ꯑꯁꯣꯝ ꯅꯥꯀꯟꯗꯒꯤ ꯑꯣꯄꯔꯦꯇꯔ ꯑꯗꯨꯅ ꯃꯩ ꯊꯥꯖꯤꯜꯂꯕ ꯃꯇꯨꯡꯗ ꯑꯩꯈꯣꯏꯒꯤ ꯐꯣꯟꯗꯨ ꯔꯤꯡ ꯇꯧꯔꯕ ꯃꯇꯨꯡꯗ ꯃꯤ ꯑꯗꯨ ꯃꯩꯅ ꯆꯤꯡꯒꯅꯤ, ꯑꯗꯨꯒ ꯇꯞꯅ ꯇꯞꯅ ꯉꯥꯏꯍꯥꯛ ꯃꯩ ꯊꯥꯖꯤꯜꯂꯒ ꯃꯤꯗꯨ ꯁꯤꯗ꯭ꯔꯤ ꯐꯥꯎꯕ ꯍꯥꯠꯀꯅꯤ꯫ ꯃꯊꯪꯗꯅ ꯖꯔꯃꯟ ꯆꯤꯌꯔ ꯍꯥꯏꯕꯁꯤ ꯉꯁꯥꯏꯒꯤ ꯏꯂꯦꯛꯇ꯭ꯔꯤꯛ ꯆꯤꯌꯔ ꯑꯗꯨꯒꯨꯝꯕꯅꯤ꯫ ꯃꯁꯤꯗ ꯀꯃꯥꯏꯅ ꯇꯧꯒꯦ ꯍꯥꯏꯕ ꯃꯇꯝꯗ ꯑꯩꯈꯣꯏꯒꯤ ꯆꯧꯀ꯭ꯔꯤꯒꯨꯝꯕꯒꯤ ꯃꯊꯛꯇ ꯃꯈ꯭ꯋꯥꯡ ꯑꯁꯤ ꯊꯝꯂꯕ ꯃꯇꯨꯡꯗ ꯑꯩꯈꯣꯏꯒꯤ ꯃꯩ ꯆꯠꯄ ꯏꯂꯦꯛꯇ꯭ꯔꯤꯛꯀꯤ ꯆꯤꯌꯔ ꯑꯣꯏꯒꯅꯤ꯫ ꯃꯩ ꯇꯞ ꯇꯞꯅ ꯊꯥꯖꯤꯟꯒꯅꯤ, ꯑꯗꯨꯒ ꯃꯈꯣꯡ ꯈꯨꯠ ꯑꯗꯨ ꯄꯨꯟꯁꯤꯜꯂꯒ ꯃꯈꯥꯗ ꯊꯣꯛꯑꯒ ꯑꯩꯈꯣꯏꯒꯤ ꯆꯧꯀ꯭ꯔꯤꯒꯨꯝꯕꯒꯤ ꯃꯊꯛꯇ ꯊꯝꯂꯒ ꯃꯈ꯭ꯋꯥꯡꯗ ꯊꯝꯂꯒ ꯃꯈꯣꯡ ꯈꯨꯠ ꯑꯗꯨ ꯇꯞꯅ ꯇꯞꯅ ꯆꯤꯡꯊꯒꯅꯤ ꯃꯈꯥꯗ꯫ ꯆꯤꯡꯊꯔꯒ ꯃꯈ꯭ꯋꯥꯡ ꯑꯗꯨ ꯇꯦꯛꯇ꯭ꯔꯤ ꯐꯥꯎꯕ ꯆꯤꯡꯊꯒꯅꯤ, ꯑꯗꯨꯒ ꯃꯤꯑꯣꯏ ꯑꯗꯨꯒꯤ ꯁꯤꯕ ꯀꯥꯟꯗ ꯃꯍꯥꯛꯀꯤ ꯃꯈꯣꯡ ꯈꯨꯠ ꯇꯦꯛꯄꯒꯤ, ꯁꯔꯨ ꯇꯦꯛꯄ ꯃꯈꯣꯟ ꯑꯗꯨ ꯇꯥꯕ ꯐꯪꯒꯅꯤ꯫ ꯃꯊꯪꯗꯅ ꯐ꯭ꯂꯥꯏꯌꯤꯡ ꯍꯥꯏꯕꯁꯤ ꯀꯔꯝꯕ ꯃꯈꯜꯒꯤ ꯃꯤꯍꯥꯠꯅꯣ ꯍꯥꯏꯕ ꯃꯇꯝꯗ ꯃꯤꯑꯣꯏꯕ ꯑꯃꯁꯤ ꯑꯩꯈꯣꯏꯒꯤ ꯃꯈꯥꯗ ꯊꯣꯛꯑꯒ ꯌꯥꯗ ꯊꯝꯒꯅꯤ꯫ ꯌꯥꯗ ꯊꯝꯃ ꯃꯇꯨꯡꯗ ꯃꯍꯥꯛ ꯑꯁꯤ ꯊꯥꯡ ꯑꯃ ꯁꯤꯖꯤꯟꯅꯔꯒ ꯃꯥꯒꯤ ꯕꯣꯗꯤꯒꯤ ꯁ꯭ꯀꯤꯟ ꯑꯁꯤ ꯂꯧꯊꯣꯛꯀꯅꯤ꯫ ꯁ꯭ꯀꯤꯟ ꯑꯁꯤ ꯂꯧꯊꯣꯛꯂꯕ ꯃꯇꯨꯡꯗ ꯇꯞꯅ ꯇꯞꯅ ꯁ꯭ꯀꯤꯟ ꯑꯁꯤ ꯂꯧꯊꯣꯛꯄ ꯍꯧꯔꯕ ꯃꯇꯨꯡꯗ ꯐ꯭ꯂꯦꯁ ꯉꯥꯛꯇ ꯁ꯭ꯀꯤꯟꯁꯤ ꯂꯣꯏꯅ ꯂꯧꯊꯣꯛꯑꯕ ꯃꯇꯨꯡꯗ ꯑꯩꯈꯣꯏꯒꯤ ꯌꯦꯟ ꯑꯃꯒꯤ, ꯕꯣꯏꯂꯔ ꯑꯃꯒꯤ ꯑꯩꯈꯣꯏꯒꯤ ꯁ꯭ꯀꯤꯟ, ꯅꯠꯇ꯭ꯔꯒꯅ ꯄꯣꯔꯣꯡꯒꯤ ꯁ꯭ꯀꯤꯟ ꯂꯧꯊꯣꯛꯄꯒꯨꯝꯅ
ꯊꯥꯡ ꯇꯞꯅ ꯂꯧꯊꯣꯛꯀꯅꯤ ꯑꯗꯣ ꯃꯍꯥꯛ ꯑꯁꯤ ꯑꯩꯈꯣꯏ ꯂꯣꯁ ꯑꯣꯐ ꯕ꯭ꯂꯗ ꯏꯗꯨꯅ ꯃꯥꯡꯗ꯭ꯔꯤꯐꯥꯎꯕ ꯏꯗꯨꯅ ꯂꯣꯏꯗ꯭ꯔꯤꯐꯥꯎꯕ ꯍꯤꯡꯒꯅꯤ ꯃꯍꯥꯛ ꯑꯗꯣ ꯍꯤꯡꯉ ꯃꯇꯨꯡꯗ ꯐꯅ ꯑꯩꯈꯣꯏ ꯅꯣꯡ ꯅꯤꯅꯤꯕꯨ ꯍꯤꯡꯒꯅꯤ ꯍꯤꯡꯉ ꯃꯇꯨꯡꯗ ꯃꯍꯥꯛ ꯑꯁꯤ ꯑꯁꯥꯕ ꯏꯁꯤꯡꯗ ꯑꯃꯨꯛ ꯊꯥꯗꯔꯒ ꯍꯥꯠꯀꯅꯤ ꯃꯊꯪꯗ ꯏꯝꯄꯦꯜꯃꯦꯟ ꯍꯥꯏꯔꯤꯕ ꯃꯈꯜꯒꯤ ꯃꯤꯍꯥꯠ ꯑꯁꯤ ꯀꯔꯝꯕ ꯃꯤꯍꯥꯠꯅꯣ ꯍꯥꯏꯕ ꯃꯇꯝꯗ ꯃꯤꯑꯣꯏꯕ ꯑꯃꯕꯨ ꯑꯇꯨꯝꯕ ꯋꯥꯒꯨꯝꯕ ꯅꯠꯇ꯭ꯔꯒꯅ ꯆꯩ ꯑꯇꯨꯝꯕ ꯑꯃꯒꯤ ꯃꯇꯦꯡ ꯂꯧꯔꯒ ꯃꯗꯨꯅ ꯃꯍꯥꯛꯀꯤ ꯑꯦꯅꯁꯇ ꯑꯌꯥꯝꯕ ꯃꯇꯝꯗ ꯑꯦꯅꯁꯇ ꯊꯤꯟꯖꯤꯟꯒꯅꯤ ꯊꯤꯟꯖꯤꯜꯂ ꯃꯇꯨꯡꯗ ꯃꯍꯥꯛ ꯑꯁꯤ ꯏꯟꯈꯠꯂꯒ ꯌꯨꯡꯉ ꯊꯝꯒꯅꯤ ꯊꯝꯕ ꯃꯇꯝꯗ ꯃꯁꯥꯒꯤ ꯕꯣꯗꯤ ꯋꯦꯠꯇꯨꯅ ꯑꯩꯈꯣꯏꯒꯤ ꯇꯞꯅ ꯅꯥꯟꯊꯔꯒ ꯃꯌꯥꯗ ꯐꯧꯗꯣꯛꯄꯅꯤ ꯈꯪꯗꯦ ꯅꯠꯇ꯭ꯔꯒꯅ ꯃꯈꯧꯔꯤꯗ ꯐꯧꯗꯣꯛꯄꯅꯤ ꯈꯪꯗꯦ ꯃꯅꯒꯟꯗ ꯐꯧꯗꯣꯛꯄꯅꯤ ꯈꯪꯗꯦ ꯃꯗꯨ ꯐꯧꯗꯣꯛꯑꯒ ꯁꯤꯒꯅꯤ ꯃꯁꯤ ꯅꯨꯃꯤꯠ ꯅꯤꯅꯤꯃꯨꯛ ꯆꯪꯉꯤ ꯃꯁꯤ ꯇꯞꯅ ꯅꯥꯟꯊꯔꯛꯄ ꯃꯇꯝꯗ ꯌꯥꯝꯅ ꯋꯥꯕ ꯌꯥꯝꯅ ꯁꯥꯊꯤꯕ ꯃꯤꯍꯥꯠꯅꯤ ꯃꯁꯤ ꯊꯥꯏꯅ 16th century 17th century ꯐꯥꯎꯕ ꯆꯠꯅꯔꯝꯕ ꯃꯤꯍꯥꯠ ꯉꯥꯛꯇꯅꯤ ꯉꯁꯤ ꯑꯩꯅ ꯍꯥꯏꯔꯤꯕ ꯎꯠꯂꯤꯕ ꯃꯤꯍꯥꯠ ꯃꯌꯥꯝ ꯑꯁꯤ ꯑꯁꯤꯒꯨꯝꯂꯕ ꯃꯤꯍꯥꯠ ꯑꯁꯤ ꯃꯈꯜ ꯃꯌꯥꯝ ꯑꯃ ꯂꯩ ꯃꯌꯥꯝ ꯑꯗꯨ ꯃꯊꯪꯒꯤ ꯄꯥꯔꯠꯇ ꯑꯃꯨꯛ ꯍꯥꯏꯖꯔꯛꯀꯦ ꯉꯁꯤꯒꯤ ꯑꯣꯏꯅꯗꯤ ꯃꯁꯤ ꯈꯔꯁꯤꯗꯪ ꯈꯪꯃꯤꯟꯅꯁꯤ ꯃꯊꯪꯗꯅ ꯕ꯭ꯔꯥꯖꯤꯜ ꯕꯨꯜ ꯍꯥꯏꯕꯁꯤ ꯑꯩꯈꯣꯏꯒꯤ 13th centuryꯗ ꯌꯥꯝꯅ ꯑꯩꯈꯣꯏꯒꯤ ꯄꯣꯄꯨꯂꯔ ꯑꯣꯏꯕ ꯏꯟꯐꯦꯃꯁ ꯑꯣꯏꯕ ꯃꯤ ꯈꯨꯍꯥꯠꯅꯤ ꯃꯁꯤꯗ ꯕ꯭ꯔꯦꯁ ꯑꯣꯏꯕ ꯃꯦꯇꯜ ꯑꯣꯏꯕ ꯑꯩꯈꯣꯏꯒꯤ ꯕꯨꯜꯒꯤ ꯃꯑꯣꯡꯗ ꯑꯩꯈꯣꯏꯒꯤ ꯅꯨꯡꯁꯤꯠ ꯆꯪꯗꯕ ꯑꯃ ꯁꯥꯒꯅꯤ ꯃꯍꯥꯛꯀꯤ ꯍꯧꯖꯤꯛꯀꯤ ꯃꯐꯝ ꯕꯨꯜꯒꯨꯝꯕ ꯀꯣꯄꯔꯅ ꯁꯥꯕ ꯕ꯭ꯔꯦꯁꯅ ꯁꯥꯕꯗꯨ ꯑꯩꯈꯣꯏꯒꯤ ꯃꯌꯥꯗꯪ ꯍꯧꯕ ꯑꯣꯏꯒꯅꯤ ꯃꯌꯥꯗꯨꯗ ꯑꯩꯈꯣꯏꯒꯤ ꯃꯤ ꯑꯗꯨ ꯃꯌꯥꯏꯗ ꯍꯥꯞꯆꯤꯜꯂ ꯃꯇꯨꯡꯗ ꯃꯈꯥꯗ ꯃꯩ ꯊꯥꯒꯅꯤ ꯊꯥꯔꯒ ꯃꯅꯨꯡꯗ ꯑꯩꯈꯣꯏꯒꯤ ꯕꯨꯜꯗꯨꯒꯤ ꯕ꯭ꯔꯥꯁ ꯑꯗꯨ ꯑꯍꯣꯕ ꯑꯝꯇ ꯌꯥꯎꯗꯕꯅꯤꯅ ꯃꯤꯗꯨꯅ ꯂꯥꯎꯕꯒꯤ ꯃꯈꯣꯟ ꯇꯥꯔꯣꯏ ꯑꯗꯨꯒ ꯑꯩꯈꯣꯏꯒꯤ ꯃꯩꯈꯨꯒ ꯃꯩ ꯆꯥꯛꯄꯒꯤ ꯃꯩꯈꯨꯒ ꯃꯥꯅ ꯂꯥꯎꯕꯒꯤ ꯃꯈꯣꯟ ꯑꯗꯨ ꯑꯩꯈꯣꯏꯒꯤ ꯏꯁꯩꯒꯨꯝꯂꯕ ꯑꯩꯈꯣꯏꯒꯤ ꯕꯨꯜ ꯑꯃꯅ ꯈꯣꯡꯕꯒꯤ ꯃꯈꯣꯟꯒꯨꯝꯅ ꯃꯌꯥꯗꯒꯤ ꯊꯣꯔꯛꯀꯅꯤ ꯃꯁꯤ ꯈꯨꯍꯥꯠꯁꯤ ꯌꯥꯝꯅ ꯁꯥꯊꯤꯕ ꯈꯨꯍꯥꯠꯅꯤ ꯃꯊꯪꯗ ꯖꯨꯗꯥꯁ ꯀꯦꯗꯔꯜ ꯍꯥꯏꯕ ꯃꯤꯍꯥꯠꯁꯤꯅꯤ ꯖꯨꯗꯥꯁ ꯀꯦꯗꯔꯜ ꯍꯥꯏꯕꯁꯤ ꯑꯩꯈꯣꯏ ꯃꯤꯑꯣꯏꯕ ꯑꯃꯁꯤ ꯅꯦꯀꯦꯠꯇ ꯃꯐꯤ ꯃꯔꯣꯟ ꯂꯣꯏ ꯊꯣꯛꯇꯣꯛꯑꯒ ꯑꯩꯈꯣꯏꯒꯤ ꯉꯁꯥꯏꯒꯤ ꯊꯧꯔꯤꯅ ꯃꯈꯨꯠꯀ ꯃꯈꯣꯡꯒ ꯄꯨꯜꯂꯒ ꯊꯝꯒꯅꯤ ꯊꯝꯃ ꯃꯇꯨꯡꯗ ꯃꯍꯥꯛꯀꯤ ꯑꯦꯅꯁꯇ ꯑꯇꯨꯝꯕ ꯑꯩꯈꯣꯏꯒꯤ ꯆꯧꯀꯤꯒꯨꯝꯕ ꯑꯃꯗ ꯐꯝꯍꯜꯂ ꯊꯝꯒꯅꯤ ꯃꯈꯨꯠ ꯃꯈꯣꯡ ꯐꯥꯖꯤꯟꯒꯅꯤ ꯑꯗꯨꯒ ꯃꯁꯥꯒꯤ ꯕꯣꯗꯤ ꯋꯦꯠ ꯑꯗꯨꯅ ꯃꯁꯥꯒꯤ ꯑꯦꯅꯁꯇ ꯑꯩꯈꯣꯏꯒꯤ ꯑꯇꯨꯝꯕ ꯆꯧꯀꯤꯗꯨꯅ ꯃꯁꯥꯒꯤ ꯕꯣꯗꯤ ꯋꯦꯠꯇꯨꯅ ꯑꯩꯈꯣꯏ ꯐꯝꯊꯔꯛꯄ ꯃꯇꯝꯗ ꯇꯞꯅ ꯐꯥꯎꯗꯣꯛꯂꯒ ꯃꯁꯥꯒꯤ ꯏꯟꯇꯦꯁꯇꯥꯏꯟ ꯐꯥꯎꯕ ꯌꯧꯔꯒ ꯃꯕꯨꯛꯇ ꯐꯥꯎꯗꯣꯛꯄꯁꯨ ꯌꯥꯎꯏ ꯐꯥꯎꯗꯣꯛꯇ꯭ꯔꯒꯅ ꯃꯍꯥꯛ ꯑꯁꯤ ꯑꯌꯥꯝꯕ ꯃꯇꯝꯗ ꯃꯗꯨꯅ ꯊꯤꯜꯂꯤꯕꯗꯨꯅ ꯐꯥꯎꯗꯣꯛꯑ ꯁꯤꯕ ꯅꯠꯇꯦ ꯃꯍꯥꯛꯀꯤ ꯏꯟꯐꯦꯛꯁꯟ ꯇꯧꯔ ꯁꯤꯕ ꯉꯥꯛꯇꯅꯤ